Good afternoon, everybody. ꯃꯌꯥꯝ ꯄꯨꯝꯅꯃꯛꯄꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯉꯁꯤ ꯑꯔꯤꯕ ꯃꯅꯤꯄꯨꯔꯤ ꯃꯩꯇꯩꯂꯣꯟꯒꯤ ꯋꯥꯍꯟꯊꯣꯛ 22ꯁꯨꯕ ꯄꯥꯔꯥ, 22ꯁꯨꯕ ꯁꯔꯨꯛ ꯑꯗꯨ ꯉꯁꯤ ꯌꯧꯔꯛꯂꯦ꯫ ꯉꯁꯤ ꯇꯥꯡ 24 ꯑꯥꯒꯁ, ꯁꯣꯛ 2025, ꯅꯣꯡꯃꯥꯏꯖꯤꯡ ꯅꯨꯃꯤꯠ ꯑꯁꯤꯗ ꯃꯌꯥꯝꯒꯤ ꯃꯐꯝꯗ ꯈꯨꯗꯣꯜ ꯇꯝꯖꯒꯗꯧꯔꯤꯕ ꯑꯔꯤꯕ ꯋꯥꯍꯩ 10 ꯑꯗꯨ ꯃꯊꯪ ꯃꯅꯥꯎ ꯅꯥꯏꯅ ꯍꯥꯟꯅ ꯍꯥꯏꯖꯔꯛꯀꯦ꯫ ꯑꯍꯥꯟꯕ ꯋꯥꯍꯩꯗ ꯀ꯭ꯋꯥꯒꯣꯛ ꯍꯟꯕ꯫ ꯀ꯭ꯋꯥꯒꯣꯛ ꯍꯟꯕ꯫ ꯑꯅꯤꯁꯨꯕ ꯋꯥꯍꯩꯗ ꯀꯦꯒꯥꯝ꯫ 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 ꯑꯍꯨꯝꯁꯨꯕ ꯋꯥꯍꯩꯗ ꯀꯣꯔꯧ ꯃꯄꯤ ꯇꯣꯟꯕ꯫ ꯀꯣꯔꯧ ꯃꯄꯤ ꯇꯣꯟꯕ꯫ ꯃꯔꯤꯁꯨꯕꯗ ꯈꯨꯁꯤ꯫ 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 ꯃꯉꯥꯁꯨꯕꯗ ꯈꯨꯗꯣꯞ ꯉꯥꯏꯆꯥ ꯌꯦꯠꯄ꯫ ꯈꯨꯗꯣꯞ ꯉꯥꯏꯆꯥ ꯌꯦꯠꯄ꯫ ꯇꯔꯨꯛꯁꯨꯕꯗ ꯉꯥ ꯆꯦꯟꯅꯕ꯫ ꯉꯥ ꯆꯦꯟꯅꯕ꯫ ꯉꯥ ꯆꯦꯟꯅꯕ꯫ ꯉꯥ ꯆꯦꯟꯅꯕ꯫ ꯇꯔꯦꯠꯁꯨꯕꯗ ꯆꯥꯏꯖꯤ꯫ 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 ꯅꯤꯄꯥꯟꯁꯨꯕꯗ ꯆꯥꯏꯖꯤ ꯂꯧꯍꯣꯟ꯫ ꯆꯥꯏꯖꯤ ꯂꯧꯍꯣꯟ꯫ ꯃꯥꯄꯟꯁꯨꯕꯗ ꯆꯥꯏ ꯊꯥꯕ꯫ ꯆꯥꯏ ꯊꯥꯕ꯫ ꯆꯥꯏ ꯊꯥꯕ꯫ 10ꯁꯨꯕ ꯑꯃꯁꯨꯡ ꯑꯔꯣꯏꯕ ꯋꯥꯍꯩꯗꯨꯅ ꯇꯝꯕꯨ ꯊꯟꯕ꯫ ꯇꯝꯕꯨ ꯊꯟꯕ꯫ ꯍꯥꯏꯔꯤꯕ ꯋꯥꯍꯩ 10ꯁꯤ ꯉꯁꯤ ꯃꯌꯥꯝꯒꯤ ꯃꯐꯝꯗ ꯈꯨꯗꯣꯜ ꯇꯝꯖꯔꯛꯀꯦ꯫ ꯑꯍꯥꯟꯕ ꯋꯥꯍꯩ ꯑꯁꯤ ꯃꯊꯪ ꯃꯅꯥꯎ ꯅꯥꯏꯅ ꯆꯠꯊꯔꯛꯄ ꯑꯩꯒꯤ ꯁꯤꯔꯤꯁ ꯑꯁꯤꯒꯤ ꯑꯣꯏꯅ 231ꯁꯨꯕ ꯁꯔꯨꯛ ꯋꯥꯍꯩ ꯑꯣꯏꯗꯣꯏꯅꯤ꯫ 231ꯁꯨꯕ ꯋꯥꯍꯩ ꯑꯁꯤ ꯀ꯭ꯋꯥꯒꯣꯛ ꯍꯟꯕ ꯍꯥꯏꯕꯅꯤ꯫ ꯀ꯭ꯋꯥꯒꯣꯛ ꯍꯟꯕ ꯍꯥꯏꯕꯗꯤ ꯑꯆꯧ ꯑꯁꯥꯡꯅꯆꯤꯡꯕꯒꯤ ꯆꯅꯨ ꯅꯤꯉꯣꯜ, ꯍꯥꯏꯕꯗꯤ ꯃꯆꯥꯅꯨꯄꯤꯗꯣ ꯂꯧꯕ ꯃꯇꯝꯗ ꯅꯨꯄꯥ ꯃꯌꯨꯝꯅ ꯅꯨꯄꯤ ꯃꯌꯨꯝꯗ ꯄꯤꯕ ꯄꯣꯠꯂꯝ ꯍꯥꯏꯕꯅꯤ꯫ ꯍꯥꯏꯕꯗꯤ ꯇꯨ ꯄꯦ ꯃꯦꯔꯤꯌꯦꯖ ꯄ꯭ꯔꯥꯏꯁ ꯍꯥꯏꯕ ꯍꯥꯏꯇꯥꯔꯦ꯫ ꯑꯗꯣ ꯍꯧꯖꯤꯛꯀꯤ ꯃꯇꯝꯁꯤꯗꯗꯤ ꯇꯧꯅꯔꯤꯕ꯭ꯔꯥ ꯇꯧꯅꯗꯕ꯭ꯔꯥ ꯍꯥꯏꯕꯗꯤ ꯍꯥꯏꯕ ꯉꯝꯗ꯭ꯔꯦ꯫ ꯑꯗꯣ ꯃꯌꯥꯝꯅ ꯀꯃꯦꯟꯗ ꯊꯝꯕꯤꯔꯝꯃꯣ꯫ 232ꯁꯨꯕ ꯋꯥꯍꯩ ꯑꯁꯤꯅ ꯀꯦꯒꯥꯝ ꯍꯥꯏꯕꯅꯤ꯫ ꯀꯦꯒꯥꯝ ꯍꯥꯏꯕꯗꯤ ꯂꯩꯄꯥꯛꯅ ꯁꯥꯕ ꯑꯄꯤꯛꯄ ꯄꯣꯠ ꯍꯥꯞꯅꯅꯕ ꯄꯥꯇ꯭ꯔ ꯑꯃ꯫ ꯂꯩꯄꯥꯛꯅ ꯁꯥꯕ ꯑꯄꯤꯛꯄ ꯄꯣꯠ ꯍꯥꯞꯅꯅꯕ ꯄꯥꯇ꯭ꯔ ꯑꯃꯅꯤ ꯀꯦꯒꯥꯝ ꯍꯥꯏꯕꯁꯤ, ꯍꯥꯏꯗꯤ ꯑꯦ ꯁ꯭ꯃꯣꯜ ꯑꯔꯊꯟ ꯄꯣꯠ ꯍꯥꯏꯕ꯫ 233ꯁꯨꯕꯗ ꯀꯣꯔꯧ ꯃꯄꯤ ꯇꯣꯟꯕ꯫ ꯀꯣꯔꯧ ꯃꯄꯤ ꯇꯣꯟꯕ ꯍꯥꯏꯕꯁꯤ ꯑꯩꯈꯣꯏꯒꯤ ꯅꯣꯡ, ꯃꯊꯛꯇꯒꯤ ꯇꯥꯔꯛꯏꯕ ꯅꯣꯡꯁꯦ, ꯃꯁꯤꯕꯨ ꯑꯩꯈꯣꯏꯅ ꯀꯣꯔꯧ ꯃꯄꯤ ꯇꯣꯟꯕ ꯍꯥꯏꯅ ꯈꯪꯅꯩ꯫ ꯍꯥꯏꯕꯗꯤ ꯀꯣꯔꯧ ꯃꯄꯤ ꯇꯣꯟꯕ ꯍꯥꯏꯕꯁꯤ ꯔꯦꯟ ꯍꯥꯏꯅ ꯑꯩꯈꯣꯏꯅ ꯈꯪꯅꯔꯤꯕ ꯔꯦꯟꯁꯤꯅꯤ꯫ 234ꯁꯨꯕꯗ ꯈꯨꯁꯤ꯫ ꯈꯨꯁꯤ, ꯈꯨꯁꯤ꯫ ꯈꯨꯁꯤ ꯍꯥꯏꯕꯗꯤ ꯇꯧꯅꯤꯡꯕꯇ ꯇꯧꯕ, ꯊꯤꯡꯕꯤꯅꯕ ꯂꯩꯇꯕ ꯍꯥꯏꯇꯥꯔꯦ, ꯐ꯭ꯔꯤꯗꯝ ꯑꯣꯏꯕ ꯄꯣꯠꯇꯨꯅꯤ ꯑꯩꯈꯣꯏꯒꯤ ꯈꯨꯁꯤ ꯍꯥꯏꯕꯁꯤ꯫ ꯑꯗꯣ ꯍꯧꯖꯤꯛꯀꯤ ꯃꯇꯝꯗꯗꯤ ꯈꯨꯁꯤꯒꯤ ꯃꯍꯨꯠꯇ ꯀꯨꯁꯤ, ꯀꯨꯁꯤ ꯍꯥꯏꯅ ꯍꯥꯏꯅꯔꯦ꯫ 235ꯁꯨꯕꯗ ꯈꯨꯗꯣꯞ ꯉꯥꯏꯆꯥ ꯌꯦꯠꯄ꯫ ꯈꯨꯗꯣꯞ ꯉꯥꯏꯆꯥ ꯌꯦꯠꯄ꯫ ꯈꯨꯗꯣꯞ ꯉꯥꯏꯆꯥ ꯌꯦꯠꯄ ꯍꯥꯏꯕꯗꯤ ꯃꯈꯨꯠ ꯄꯨꯟꯕꯁꯦ꯫ ꯃꯈꯨꯠ ꯄꯨꯟꯕ ꯑꯁꯤꯕꯨ ꯑꯩꯈꯣꯏꯅ ꯈꯨꯗꯣꯞ ꯉꯥꯏꯆꯥ ꯌꯦꯠꯄ ꯍꯥꯏꯅ ꯈꯪꯅꯩ, ꯍꯥꯏꯗꯤ ꯇꯨ ꯇꯥꯏ ꯍꯦꯟꯁ꯫ ꯈꯨꯠ ꯄꯨꯟꯕꯁꯤ, ꯃꯁꯤꯕꯨ ꯑꯩꯈꯣꯏꯅ ꯈꯨꯗꯣꯞ ꯉꯥꯏꯆꯥ ꯌꯦꯠꯄ ꯍꯥꯏꯅ ꯈꯪꯅꯩ꯫ 236ꯁꯨꯕꯗ ꯉꯥ ꯆꯦꯟꯅꯕ, ꯉꯥꯆꯦꯟꯅꯕ ꯍꯥꯏꯇꯥꯔꯦ꯫ ꯉꯥꯆꯦꯟꯅꯕ ꯍꯥꯏꯕ ꯋꯥꯍꯩꯁꯤ ꯑꯇꯩ ꯀꯔꯤꯁꯨ ꯅꯠꯇꯦ, ꯉꯥ ꯐꯥꯕꯗꯨꯕꯨꯅꯤ꯫ ꯉꯥ ꯐꯥꯕꯗꯨꯕꯨ ꯑꯩꯈꯣꯏꯅ ꯉꯥꯆꯦꯟꯅꯕ ꯍꯥꯏꯅ ꯈꯪꯅꯩ, ꯍꯥꯏꯗꯤ ꯇꯨ ꯀꯦꯆ ꯐꯤꯁ꯫ 237ꯁꯨꯕꯗ ꯆꯥꯏꯖꯤ꯫ ꯆꯥꯏꯖꯤꯁꯦ, ꯁꯤꯒ ꯃꯥꯟꯅꯕ ꯋꯥꯍꯩꯁꯦ ꯅꯣꯡꯌꯥꯍꯤ ꯍꯥꯏꯅꯁꯨ ꯈꯪꯅꯩ꯫ ꯅꯣꯡꯌꯥꯍꯤ, ꯆꯥꯏꯖꯤ, ꯅꯣꯡꯌꯥꯏꯍꯤ ꯑꯃꯠꯇꯅꯤ꯫ ꯅꯣꯡꯌꯥꯏꯍꯤ ꯍꯥꯏꯕꯗꯤ ꯑꯩꯈꯣꯏꯒꯤ ꯅꯣꯡꯒꯤ ꯏꯆꯨꯝꯁꯦ, ꯅꯣꯡꯒꯤ ꯏꯆꯨꯝꯁꯤꯕꯨ ꯑꯩꯈꯣꯏꯅ ꯆꯥꯏꯖꯤ ꯍꯥꯏꯅ ꯈꯪꯅꯩ, ꯑꯣꯔ ꯅꯣꯡꯌꯥꯏꯍꯤ ꯍꯥꯏꯅ ꯈꯪꯅꯩ, ꯍꯥꯏꯗꯤ ꯅꯦꯆꯔꯦꯜ ꯋꯥꯇꯔ ꯑꯣꯐ ꯔꯦꯟ ꯍꯥꯏꯇꯥꯔꯦ꯫ Natural water of rain. 238ꯁꯨꯕꯗ ꯃꯃꯥꯡꯗ ꯆꯥꯏꯖꯤ ꯍꯥꯏꯈꯤꯕꯗꯣ, ꯃꯗꯨ ꯆꯃꯝꯅꯗꯅꯕ ꯍꯥꯏꯇꯥꯔꯦ, ꯃꯌꯥꯝꯗ ꯆꯥꯏꯖꯤ ꯂꯧꯍꯣꯟꯁꯤꯃꯁꯨ ꯌꯥꯎꯁꯜꯂꯝꯃꯒꯦ꯫ ꯆꯥꯏꯖꯤ ꯂꯧꯍꯣꯟ, ꯆꯥꯏꯖꯤ ꯂꯧꯍꯣꯟ ꯍꯥꯏꯕꯗꯤ ꯑꯩꯈꯣꯏꯅ ꯂꯤꯡꯅꯅꯕ ꯐꯧ ꯆꯥꯔꯅꯤ꯫ ꯀꯔꯝꯕ ꯃꯈꯜꯒꯤ ꯐꯧ ꯆꯥꯔꯅꯣ ꯍꯥꯏꯕ ꯃꯇꯝꯗ, ꯑꯩꯈꯣꯏꯅ ꯁꯥꯐꯣꯏ ꯍꯥꯏꯅ ꯈꯪꯅꯔꯤꯕ ꯍꯥꯟꯅ ꯍꯧꯔꯕ ꯐꯧꯁꯤꯡꯒꯤ ꯃꯔꯛꯇꯒꯤ ꯇꯣꯉꯥꯟꯅ ꯂꯤꯡꯅꯅꯕ ꯐꯣꯏꯕ ꯅꯠꯇꯕ, ꯆꯥꯏꯖꯤ ꯂꯧꯍꯣꯟ ꯍꯥꯏꯁꯤꯅ ꯑꯩꯈꯣꯏꯒꯤ ꯑꯆꯣꯠꯄ ꯏꯁꯤꯡ ꯂꯩꯕ ꯃꯐꯝꯗ ꯑꯩꯈꯣꯏꯅ ꯅꯩꯈꯥꯏꯔꯒ ꯍꯨꯟꯕ ꯂꯧꯍꯣꯟ ꯃꯈꯜꯗꯨꯅꯤ꯫ ꯑꯗꯨꯒ ꯏꯁꯤꯡ ꯂꯩꯕ ꯅꯠꯇꯕ ꯑꯩꯈꯣꯏꯒꯤ ꯀꯪꯅ ꯍꯨꯜꯂꯒ, ꯀꯪꯂꯧꯍꯣꯟ ꯍꯥꯏꯇꯥꯔꯦꯀꯣ꯫ ꯀꯪꯅ ꯂꯩꯕ ꯃꯐꯝꯗ ꯑꯩꯈꯣꯏꯅ ꯐꯧ ꯍꯨꯜꯂꯒ ꯑꯗꯨꯒꯨꯝꯕ ꯅꯠꯇꯕ, ꯏꯁꯤꯡꯗꯣ ꯅꯩꯈꯥꯏꯔꯒ ꯍꯨꯟꯕ ꯐꯧꯗꯣ, ꯂꯧꯍꯣꯟꯗꯣ, ꯃꯗꯨꯕꯨ ꯑꯩꯈꯣꯏꯅ ꯆꯥꯏꯖꯤ ꯂꯧꯍꯣꯟ ꯍꯥꯏꯅ ꯈꯪꯅꯩ꯫ ꯍꯥꯏꯕꯗꯤ ꯆꯥꯏꯖꯤ ꯂꯧꯍꯣꯟ ꯍꯥꯏꯕꯁꯤ ꯄꯦꯗꯤ ꯄ꯭ꯂꯥꯟꯠꯁ ꯐꯣꯔ ꯇ꯭ꯔꯥꯟꯁꯄ꯭ꯂꯥꯟꯇꯦꯁꯟ ꯍꯥꯏꯕ꯫ ꯃꯊꯪ 239ꯁꯨꯕꯗ ꯆꯥꯏ ꯊꯥꯕ꯫ ꯆꯥꯏ ꯊꯥꯕ ꯍꯥꯏꯕꯗꯤ ꯂꯥꯏꯔꯤꯛ ꯏꯗꯨꯅ ꯀꯧꯕ, ꯍꯥꯏꯗꯤ ꯆꯦ, ꯂꯥꯏꯔꯤꯛ ꯏꯕ ꯍꯥꯏꯗꯤ ꯆꯦꯗ ꯑꯩꯈꯣꯏꯅ ꯆꯤꯊꯤ ꯏꯔꯒ ꯃꯤ ꯀꯧꯕꯒꯨꯝꯕ, ꯃꯤ ꯂꯥꯛꯑꯣ ꯍꯥꯏꯕꯒꯨꯝꯕ ꯑꯗꯨꯅꯤꯀꯣ꯫ ꯍꯥꯏꯗꯤ ꯇꯨ ꯏꯁꯨ ꯁꯃꯣꯟ ꯍꯥꯏꯇꯥꯔꯦ꯫ ꯁꯃꯣꯟ ꯊꯥꯕ ꯑꯗꯨꯒꯨꯝꯕꯗꯨ ꯑꯩꯈꯣꯏꯅ ꯆꯥꯏ ꯊꯥꯕ ꯍꯥꯏꯅ ꯈꯪꯅꯩ꯫ 240ꯁꯨꯕ ꯑꯃꯗꯤ ꯑꯔꯣꯏꯕ ꯋꯥꯍꯩꯁꯤꯅ ꯇꯝꯕꯨ ꯊꯟꯕ꯫ ꯇꯝꯕꯨ ꯊꯟꯕ꯫ ꯃꯌꯥꯝ ꯈꯪꯖꯤꯟꯕꯤꯔꯣ, ꯇꯝꯕꯨ ꯊꯟꯕ ꯍꯥꯏꯕꯁꯤ ꯑꯩꯈꯣꯏꯒꯤ ꯇꯝꯗ ꯂꯩꯕ ꯃꯤ ꯄꯨꯝꯅꯃꯛ ꯑꯗꯨꯕꯨ ꯑꯩꯈꯣꯏꯅ ꯇꯝꯕꯨ ꯊꯟꯕ ꯍꯥꯏꯅ ꯈꯪꯅꯩ꯫ ꯄꯤꯄꯜ ꯑꯣꯐ ꯚꯦꯂꯤ, ꯇꯝꯗ ꯂꯩꯕ ꯃꯤ ꯈꯨꯗꯤꯡꯃꯛꯁꯦ ꯃꯁꯤꯕꯨ ꯑꯩꯈꯣꯏꯅ ꯇꯝꯕꯨ ꯊꯟꯕ ꯍꯥꯏꯅ ꯈꯪꯅꯩ꯫ ꯑꯗꯨꯅ ꯉꯁꯤꯒꯤ 22ꯁꯨꯕ ꯁꯔꯨꯛ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝ ꯄꯨꯝꯅꯃꯛꯄꯨ ꯀꯥꯏꯅ ꯌꯥꯊꯪ ꯅꯤꯖꯔꯤ꯫ ꯌꯥꯏꯐꯔꯦ ꯏꯃꯥ ꯂꯩꯕꯥꯛ ꯃꯅꯤꯄꯨꯔꯅ ꯌꯥꯏꯐꯔꯦ꯫